Ana ve soh kei uvin lang, tua hung kigol doh ho hi. Koutruk toh Kadangban attack ding kiti ahitan. Hijeh a chu sun um cheh khang sunga volunteer ho hung kichom khom a, hiche hi Koutruk toh Kadangban hi bolkop ding, chai teitei ding ti hi ahin, jing tu jan a hi, jan khovah a no jeng ding, no chai kei ding, kap chai kei ding ahi. Gollhang ho, hat un lang, hang un lang, Meitei ehsan te kinoise sah lou diu ahi. Bol ding ahi. ꯀꯨꯀꯤ ꯀꯧꯕ ꯖꯥꯇꯤ ꯊꯨꯖꯤꯟ ꯊꯤ꯫ ꯅꯣꯏꯗꯤ ꯃꯥꯔꯀꯨꯔꯤ ꯑꯁꯥꯕꯗꯣ ꯅꯌꯥꯗ ꯍꯩ ꯍꯥꯠꯂꯦ, ꯅꯆꯤꯟ ꯌꯥꯝ ꯊꯤꯕꯒꯤ꯫ ꯑꯗꯨꯅ ꯅꯣꯏꯒ ꯃꯥꯟꯅꯗꯣꯏ ꯁꯔꯨꯛꯄꯨꯗꯤ ꯑꯩ ꯁ꯭ꯇꯦꯆꯨ ꯑꯣꯏꯖꯒꯦ꯫ ꯀꯨꯀꯤ! ꯀꯨꯀꯤ! ꯀꯨꯀꯤ ꯍꯥꯎ! ꯀꯨꯀꯤ ꯍꯥꯎ! ꯑꯩꯈꯣꯏ ꯅꯝꯕꯔ 4 ꯀꯥꯞꯇꯦ꯫ ꯀꯨꯀꯤ ꯇꯨ! ꯋꯣꯏ! ꯀꯨꯀꯤꯒꯤ ꯃꯉꯛ ꯂꯩꯈꯥꯏꯒꯦ! ꯀꯨꯀꯤ! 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 ꯑꯩꯈꯣꯏꯗꯤ ꯖꯤꯝ ꯃꯩ ꯊꯥꯗꯦ! ꯀꯨꯀꯤ! ꯑꯩꯈꯣꯏꯗꯤ ꯖꯤꯝ ꯁꯥꯟꯅꯩ! ꯀꯨꯀꯤ ꯆꯞꯄ! ꯊꯤꯒꯨꯟ ꯆꯞꯄ! ꯀꯨꯀꯤ ꯆꯞꯄ! ꯇꯤ ꯆꯞꯄ! ꯀꯩꯅꯣꯝ ꯌꯥꯎꯈ꯭ꯔꯦ꯫ ꯀꯨꯀꯤ! ꯀꯨꯀꯤ! ꯁꯨꯝ ꯇꯧꯕꯅꯤ꯫ ꯑꯩꯈꯣꯏꯗꯤ ꯄꯣꯄꯤ ꯀꯜꯇꯤꯚꯦꯁꯟꯁꯦ ꯕꯅꯥꯟꯐꯥꯎ ꯍꯩꯇꯦ ꯍꯥꯏꯕ꯫ ꯑꯩꯈꯣꯏ ꯄꯣꯄꯤꯁꯦ ꯀꯩꯅꯣꯁꯦ ꯈꯪꯗꯦ ꯍꯥꯏꯕ꯫ ꯑꯗꯣ ꯀꯨꯀꯤ ꯅꯣꯏꯗꯤ ꯇꯨ ꯁꯨꯃꯥꯏꯅꯅꯦ, ꯊꯨꯟꯁꯤꯅ ꯐꯝꯗꯠꯂꯦꯗꯅ, ꯑꯗꯨꯒ ꯍꯨꯇ꯭ꯔꯠ, ꯍꯨꯇ꯭ꯔꯠ, ꯌꯣꯡꯆꯥꯛ ꯄꯟꯊꯥꯒ ꯑꯣꯏꯇꯥꯔꯗꯤ ꯐꯁ! ꯍꯨꯇ꯭ꯔꯠ, ꯍꯨꯇ꯭ꯔꯠ, ꯂꯣꯏꯁꯟꯒꯦ ꯍꯥꯏ꯫ ꯀꯨꯀꯤ, ꯊꯥ ꯆꯠꯄ, ꯅꯣꯏ ꯅꯨꯄꯤꯁꯤꯡꯗꯣ ꯆꯦꯜꯂꯦꯅꯦ ꯑꯦꯌꯥꯔꯗ꯫ ꯑꯗꯣ ꯑꯩ ꯇꯥꯟꯅ ꯐꯪꯅ ꯅꯣꯏ ꯅꯨꯄꯤꯗꯣ ꯑꯃꯅꯤꯗ ꯐꯥꯒꯦ, ꯇꯥꯟꯅ ꯊꯝꯅꯕ ꯑꯩ ꯇꯧꯔꯤꯀꯣ꯫ ꯀꯨꯀꯤ ꯆꯠꯄ, ꯀꯨꯀꯤ ꯆꯠꯄ꯫ ꯃꯣꯏ ꯀꯨꯀꯤꯁꯤꯡꯗꯣ ꯋꯥꯡ ꯆꯥꯎꯔ ꯃꯤ ꯂꯣꯏ ꯄꯤꯛꯑꯦ꯫ ꯑꯗꯨꯅ ꯑꯩꯈꯣꯏꯅ ꯄꯤꯛꯑꯒ ꯋꯥꯡ ꯆꯥꯎꯅꯕ꯫ ꯀꯨꯀꯤ ꯅꯣꯏꯗꯤ ꯇꯨ ꯁꯤ ꯈꯣꯡ ꯃꯇꯣꯟꯁꯤ ꯍꯥꯞꯄ ꯊꯥꯡꯒꯠ ꯁꯥꯟꯅ꯫ ꯍꯨꯏ꯫ ꯍꯨꯏ, ꯃꯔꯛ ꯃꯔꯛꯇꯒ ꯇꯨ ꯁꯨꯃꯥꯏꯅ ꯇꯧ꯫ ꯍꯨꯏ꯫ ꯍꯨꯏ꯫ ꯁꯤꯒꯤ ꯀꯩꯅꯣꯁꯤꯃꯗꯤ ꯄꯨꯔꯥ ꯀꯨꯀꯤꯅꯦ ꯁꯤꯗꯤ꯫ ꯁꯤꯅ ꯌꯥꯗꯕ꯫ ꯄꯨꯔꯥ ꯀꯨꯀꯤ꯫ ꯃꯁꯤ ꯑꯩꯈꯣꯏ ꯇꯧꯔ ꯐꯨꯝꯕ ꯀꯨꯀꯤꯒꯨꯝꯅꯀꯣ꯫ ꯁꯤ ꯀꯩꯝ ꯀꯥꯟꯗ꯭ꯔꯦ ꯁꯤꯗꯤ꯫ ꯀꯨꯀꯤꯅꯤ, ꯌꯨꯁꯂꯦꯁ꯫ ꯀꯨꯀꯤ! ꯀꯨꯀꯤ! ꯑꯦ, ꯀꯨꯀꯤ ꯂꯩꯁꯥꯕꯤ ꯁꯥ꯫ ꯑꯦ, ꯌꯥꯔꯗ ꯇꯥꯟꯅꯗꯣꯏ ꯁꯔꯨꯛꯄꯨꯗꯤ ꯇꯨ꯫ ꯑꯦ, ꯑꯦ꯫ ꯑꯣꯏꯕꯁꯤꯗꯤ ꯑꯀꯥꯁꯕꯥꯅꯤ ꯏꯝꯐꯥꯜ꯫ ꯍꯧꯖꯤꯛ ꯑꯌꯨꯛꯀꯤ ꯄꯨꯡ, ꯉꯥꯏꯈꯣꯀꯣ, ꯇꯥꯕ ꯌꯥꯕ ꯇꯥꯔꯦ, 10:30ꯒ ꯃꯤꯅꯤꯠ 5 ꯆꯠꯂꯦ꯫ ꯃꯇꯥꯡꯁꯤꯗ ꯑꯩ ꯀꯨꯀꯤ ꯁꯤꯊꯖꯔꯣꯏ꯫ ꯑꯗꯨꯕꯨ ꯀꯨꯀꯤꯁꯦ ꯄꯨꯔꯥ ꯀꯨꯠꯅꯦꯕ꯫